ꯑꯍꯥꯟꯕꯗ ꯌꯥꯝꯅ ꯃꯔꯨꯑꯣꯏꯕ ꯄꯥꯎ ꯑꯃꯗꯤ ꯊꯝꯖꯒꯦ꯫ ꯃꯣꯔꯦ ꯕꯣꯔꯗꯔ ꯇꯥꯎꯟꯗ ꯇꯦꯟꯁꯟ ꯋꯥꯡꯈꯠꯂꯛꯂꯤ, ꯃꯤꯑꯣꯏ ꯀꯌꯥ ꯃꯣꯔꯦ ꯊꯥꯗꯣꯛꯇꯨꯅ ꯆꯦꯟꯅꯕ ꯍꯧꯔꯛꯂꯦ꯫ ꯊꯥ 9 ꯍꯦꯜꯂꯛꯂꯕ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯃꯣꯔꯦ ꯕꯣꯔꯗꯔ ꯇꯥꯎꯟꯗ ꯃꯇꯝ ꯁꯥꯡꯅ ꯈꯨꯟꯗꯥꯗꯨꯅ ꯂꯥꯛꯂꯤꯕ ꯀꯝꯃꯨꯅꯤꯇꯤ ꯈꯔ ꯏꯔꯥꯡ ꯀꯟꯁꯤꯜꯂꯛꯄꯗꯒꯤ ꯕꯣꯔꯗꯔ ꯇꯥꯎꯟ ꯊꯥꯗꯣꯛꯇꯨꯅ ꯁꯥꯐꯒꯗꯕ ꯃꯐꯝꯗ ꯂꯥꯟꯖꯦꯟꯅꯕ ꯂꯦꯞꯇ꯭ꯔꯤ꯫ ꯍꯥꯏꯔꯤꯕ ꯊꯧꯑꯣꯡ ꯑꯁꯤ ꯃꯃꯥꯡ ꯆꯍꯤꯒꯤ ꯑꯣꯛꯇꯣꯕꯔ 31ꯗ ꯃꯣꯔꯦ PSꯀꯤ SDPO ꯑꯣꯏꯔꯝꯕ CH Anand Kumar ꯃꯤꯍꯥꯠꯀ ꯇꯨꯡꯑꯣꯏꯅꯅ ꯁꯦꯀ꯭ꯌꯨꯔꯤꯇꯤ ꯐꯣꯔꯁꯁꯤꯡꯅ ꯃꯤꯍꯥꯠ ꯑꯗꯨꯗ ꯆꯦꯟꯅꯔꯤꯕ ꯃꯤꯑꯣꯏꯁꯤꯡ ꯐꯥꯅꯕꯒꯤꯗꯃꯛꯇ ꯂꯦꯞꯄ ꯂꯩꯇꯅ ꯆꯠꯊꯈꯤꯕ ꯀꯣꯝꯕꯤꯡ ꯑꯣꯄꯔꯦꯁꯟ ꯑꯁꯤꯅ ꯃꯔꯝ ꯑꯣꯏꯔꯒ ꯃꯣꯔꯦꯗ ꯃꯁꯤꯡ ꯌꯥꯝꯅ ꯇꯥꯔꯤꯕ ꯀꯨꯀꯤ-ꯖꯣ ꯐꯨꯔꯨꯞꯅ ꯁ꯭ꯇꯦꯠ ꯐꯣꯔꯁꯁꯤꯡ ꯃꯣꯔꯦ ꯕꯣꯔꯗꯔ ꯇꯥꯎꯟꯗꯒꯤ ꯂꯧꯊꯣꯛꯈꯤꯅꯕ ꯂꯦꯞꯄ ꯂꯩꯇꯅ ꯗꯤꯃꯥꯟ ꯑꯃꯗꯤ ꯑꯦꯖꯤꯇꯦꯁꯟꯁꯤꯡ ꯆꯠꯊꯗꯨꯅ ꯂꯥꯛꯂꯤ꯫ ꯅꯥꯀꯜ ꯑꯃꯔꯣꯝꯗ ꯀꯨꯀꯤ ꯃꯤꯂꯤꯇꯦꯟꯠꯁꯤꯡꯅꯁꯨ ꯁ꯭ꯇꯦꯠ ꯁꯦꯀ꯭ꯌꯨꯔꯤꯇꯤ ꯐꯣꯔꯁꯁꯤꯡꯗ ꯑꯇꯠ ꯑꯀꯝ ꯂꯩꯇꯅ ꯑꯦꯇꯦꯛ ꯆꯠꯊꯗꯨꯅ ꯃꯤꯁꯤ ꯃꯤꯅꯥ ꯀꯌꯥ ꯊꯣꯛꯍꯟꯈ꯭ꯔꯕ ꯃꯇꯨꯡ, ꯍꯟꯗꯛ ꯀꯨꯀꯤ-ꯖꯣ ꯐꯨꯔꯨꯞꯀꯤ ꯑꯦꯄꯦꯛꯁ ꯕꯣꯗꯤꯁꯤꯡꯅ ꯁ꯭ꯇꯦꯠ ꯐꯣꯔꯁꯁꯤꯡꯗ ꯁꯄ꯭ꯂꯥꯏ ꯇꯧꯒꯗꯕ ꯏꯁꯤꯡ ꯌꯥꯎꯅ ꯆꯥꯅ ꯊꯛꯅꯕꯁꯤꯡ ꯊꯤꯡꯖꯤꯟꯈꯤꯕꯒ ꯃꯔꯤ ꯂꯩꯅꯅ ꯍꯧꯖꯤꯛ ꯃꯣꯔꯦꯗ ꯂꯩꯔꯤꯕ ꯗꯨꯀꯥꯟꯗꯥꯔꯁꯤꯡ ꯑꯃꯗꯤ ꯑꯇꯩ ꯄꯣꯠꯂꯝ ꯌꯣꯜꯂꯤꯕꯁꯤꯡꯗ ꯌꯥꯝꯅ ꯑꯋꯥꯕ ꯑꯃ ꯄꯤꯗꯨꯅ ꯈꯨꯗꯣꯡꯆꯥꯗꯕꯁꯤꯡ ꯃꯥꯌꯣꯛꯅꯍꯜꯂꯤꯕ ꯑꯁꯤꯅ ꯃꯔꯝ ꯑꯣꯏꯔꯒ ꯀꯨꯀꯤ-ꯖꯣ ꯅꯠꯇꯕ ꯑꯇꯣꯞꯄ ꯀꯝꯃꯨꯅꯤꯇꯤꯒꯤ ꯃꯤꯑꯣꯏꯁꯤꯡ ꯃꯣꯔꯦꯗ ꯈꯨꯟꯗꯥꯔꯝꯕ ꯑꯗꯨ ꯈꯨꯗꯣꯡꯆꯥꯗꯕꯁꯤꯡ ꯑꯁꯤꯅ ꯃꯔꯝ ꯑꯣꯏꯔꯒ ꯃꯣꯔꯦ ꯇꯥꯎꯟ ꯊꯥꯗꯣꯛꯇꯨꯅ ꯁꯥꯐꯒꯗꯕ ꯃꯐꯝꯁꯤꯡꯗ ꯆꯦꯟꯊꯣꯛꯅꯔꯛꯄ ꯍꯧꯔꯛꯂꯦ꯫ ꯍꯤꯔꯝ ꯑꯁꯤꯒꯤ ꯃꯇꯥꯡꯗ ꯃꯣꯔꯦꯗ ꯂꯩꯕ ꯀꯨꯀꯤ-ꯖꯣ ꯀꯝꯃꯨꯅꯤꯇꯤ ꯅꯠꯇꯕ ꯑꯇꯣꯞꯄ ꯀꯝꯃꯨꯅꯤꯇꯤꯁꯤꯡꯅ ꯍꯧꯖꯤꯛ ꯃꯣꯔꯦꯗ ꯑꯣꯏꯔꯤꯕ ꯌꯥꯝꯅ ꯇꯦꯟꯁ ꯑꯣꯏꯕ ꯁꯤꯆꯨꯋꯦꯁꯟ ꯑꯁꯤ ꯀꯟꯇ꯭ꯔꯣꯜ ꯇꯧꯕꯤꯗꯨꯅ ꯃꯅꯤꯄꯨꯔꯒꯤ ꯑꯃꯠꯇ ꯉꯥꯏꯔꯕ ꯕꯣꯔꯗꯔ ꯇꯥꯎꯟ ꯑꯁꯤꯗ ꯁꯥꯟꯇꯤ ꯍꯟꯖꯤꯜꯂꯛꯅꯕ ꯍꯣꯠꯅꯕꯤꯌꯨ ꯍꯥꯏꯅ ꯑꯄꯤꯜ ꯇꯧꯔꯛꯂꯤ꯫ ꯑꯗꯨꯒ ꯃꯊꯪꯒꯤ ꯑꯞꯗꯦꯠ ꯑꯁꯤꯅ NSCN-IMꯅ ARꯗ ꯃꯔꯥꯜ ꯁꯤꯔꯛꯂꯤ꯫ ꯂꯥꯜꯍꯧꯂꯨꯞ National Socialist Council of Nagalim, NSCN-IMꯅ ꯖꯅꯨꯋꯥꯔꯤ 30ꯗ ꯍꯥꯟꯅꯒꯤ ꯃꯤꯅꯤꯁꯇꯔ ꯑꯣꯏꯔꯝꯕ DK ꯀꯣꯔꯨꯡꯊꯥꯡ ꯃꯔꯤꯡ ꯑꯃꯗꯤ ꯃꯤꯑꯣꯏ ꯈꯔꯗ 3rd Assam ꯔꯥꯏꯐꯜꯁꯀꯤ ꯄꯦꯔꯥꯃꯤꯂꯤꯇꯔꯤ ꯄꯔꯁꯅꯦꯜꯁꯤꯡꯅ ꯑꯣꯠꯄꯤ ꯅꯩꯕꯤꯗꯨꯅ ꯁꯦꯜ ꯊꯨꯝ ꯃꯨꯟꯕꯒꯤ ꯊꯕꯛ ꯆꯠꯊꯕꯒꯤ ꯊꯧꯑꯣꯡ ꯑꯁꯤ ꯌꯥꯝꯅ ꯊꯃꯣꯏ ꯁꯣꯛꯅꯤꯡꯉꯥꯏꯅꯤ ꯍꯥꯏꯅ ꯐꯣꯡꯗꯣꯔꯛꯂꯤ꯫ NSCN-IMꯅ ꯊꯥꯗꯣꯔꯛꯄ ꯄ꯭ꯔꯦꯁ ꯔꯤꯂꯤꯁ ꯑꯃꯒꯤ ꯃꯇꯨꯡ ꯏꯟꯅ ꯍꯥꯏ, ꯍꯥꯏꯔꯤꯕ ꯊꯧꯗꯣꯛ ꯑꯗꯨ ꯃꯊꯣꯡ ꯍꯨꯛꯇꯕ 3rd Assam ꯔꯥꯏꯐꯜꯁꯀꯤ ꯄꯔꯁꯅꯦꯜꯁꯤꯡꯅ ꯍ꯭ꯌꯨꯃꯦꯟ ꯔꯥꯏꯠꯁ ꯚꯦꯂꯨꯁꯤꯡ ꯈꯣꯡꯒꯥꯎꯅꯕꯅꯤ꯫ ꯊꯧꯗꯣꯛ ꯑꯗꯨ ꯃꯔꯥꯜ ꯂꯩꯖꯗꯕ ꯃꯤꯑꯣꯏꯁꯤꯡꯗ ꯃꯤꯂꯤꯇꯔꯤ ꯄꯔꯁꯅꯦꯜꯁꯤꯡꯅ ꯑꯇꯝꯅꯅ ꯑꯣꯠ ꯅꯩꯕꯇ ꯅꯠꯇꯅ ꯂꯨꯄꯥ ꯂꯥꯈ 4 ꯑꯃꯗꯤ ꯃꯔꯨꯇꯤ ꯖꯤꯞꯁꯤ ꯃꯨꯟꯕꯤꯈꯤꯕꯒ ꯂꯣꯏꯅꯅ ꯀꯣꯔꯨꯊꯥꯡꯕꯨ ꯌꯥꯝꯅ ꯊꯤꯅ ꯐꯨꯕ ꯑꯗꯨ NSCNꯅ ꯀꯟꯗꯦꯝ ꯇꯧꯏ ꯍꯥꯏꯔꯤ꯫